Ay, music pa sa manung give you pasiko. Maning sa pa music namin sa maning pasiko. Pick nila. Oh, am nungay am English am pamse. Am na fresh oil. Ya bakti. 손 파전이 봐. 너 혹시 뭐 당기로 알기라? 파제. 또 강데 이제 왕왕 죽게 하이대봐. 아이디 좀 또이나 수마이나 블록 나무 컷 뻗어오다보니나 아이디 그이 하이도노 좀 강대보다. ꯃꯐꯝꯁꯦ ꯌꯥꯝ ꯐꯖꯩꯌꯦ ꯍꯥꯏꯗꯤ ꯏꯪ ꯆꯤꯛꯑꯒꯅꯦ ꯌꯥꯝ ꯅꯨꯡꯉꯥꯏꯌꯦ ꯍꯥꯏꯗꯤ ꯋꯥꯕ ꯄꯣꯊꯥꯕ ꯀꯥꯟꯗ ꯌꯥꯝ ꯅꯨꯡꯉꯥꯏꯒꯗꯕ ꯃꯐꯝꯅꯦ ꯍꯥꯏꯕ ꯐꯖꯩꯌꯦ ꯑꯗꯩ ꯁꯤꯒꯤ ꯑꯗꯨꯝ ꯃꯣꯏ ꯁꯤꯒꯤ ꯂꯝꯕꯤꯁꯦ ꯁꯤ ꯂꯝꯕꯤꯁꯦ ꯌꯥꯝ ꯐꯖꯕꯅꯦꯕ ꯂꯩ ꯃꯌꯥꯝ ꯍꯧꯔꯦ ꯁꯤꯗ ꯐꯖꯩ ꯑꯗꯨꯝ ꯍꯣꯔꯦꯟ ꯑꯩ ꯁꯤꯒꯤ ꯂꯝꯕꯤꯁꯦ ꯁꯤ ꯑꯗꯨꯝ ꯍꯣꯔꯦꯟ ꯊꯣꯛꯑꯀꯥꯟꯗ ꯑꯗꯨꯝ ꯍꯥꯄꯛꯑꯒꯦ ꯂꯝꯕꯤ ꯐꯖꯕꯗꯣ ꯎꯠꯂꯛꯀꯦ Badina. 2, 3, 4, 5, 6, 7, 8. Lower. Go. 5, 6, 7, go. Cut. 5, 6, 7, go. Yare. ꯃꯐꯝ ꯆꯥꯗꯕ ꯖꯒꯥ ꯂꯦꯞꯄꯨꯔꯕ꯭ꯔꯣ? ꯍꯣꯏ ꯑꯁꯤꯗ ꯅꯨꯡ ꯌꯥꯝ ꯆꯥꯎꯕ ꯂꯩꯔꯝꯃꯦ ꯂꯧꯊꯣꯛꯈ꯭ꯔꯦ ꯀꯛꯄꯗꯣ ꯀꯩꯅꯣ ꯀꯩꯝ ꯇꯧꯔꯣꯏ ꯀꯩꯝ ꯇꯧꯔꯣꯏꯌꯦ ꯑꯣꯖꯥ ꯁꯤꯅꯕ꯭ꯔꯥ ꯋꯥꯕ꯭ꯔꯣ? ꯋꯥꯏꯌꯦ ꯋꯥꯕ꯭ꯔꯣ? ꯍꯌꯦꯡ ꯚꯤꯗꯤꯑꯣ ꯎꯔꯀꯥꯟꯗ ꯋꯥꯕ ꯐꯔꯗꯝꯅꯦ ꯑꯩꯈꯣꯏꯅ ꯋꯥꯖꯈꯤꯕꯗꯣ ꯀꯥꯏꯅ ꯑꯗꯣ ꯃꯌꯥꯝ ꯍꯧꯖꯤꯛꯁꯦ ꯑꯩꯁꯦ ꯚꯤꯗꯤꯑꯣ ꯅꯝꯗꯧꯁꯦ ꯍꯥꯏꯗꯤ ꯂꯩꯕꯥꯛꯀꯤ ꯏꯔꯥꯡꯁꯨ ꯑꯃꯨꯛ ꯂꯩꯁꯟꯈ꯭ꯔꯦꯗꯅ ꯑꯗꯨꯒ ꯑꯩꯁꯨ ꯁ꯭ꯇꯨꯗꯦꯟ ꯑꯃ ꯑꯣꯏꯔꯤꯕꯅꯤꯅ ꯍꯥꯏꯗꯤ ꯚꯤꯗꯤꯑꯣꯁꯤꯗ ꯍꯦꯛꯇ ꯌꯥꯝ ꯀꯟꯅ ꯐꯣꯀꯁ ꯇꯧꯕꯁꯨ ꯉꯝꯗꯦꯕꯀꯣ ꯑꯗꯣ ꯍꯥꯏꯗꯤ ꯚꯤꯗꯤꯑꯣ ꯅꯝꯒꯦ ꯍꯥꯏꯔꯁꯨ ꯑꯗꯨꯝ ꯁ꯭ꯀꯨꯜꯒꯤ ꯑꯃ ꯑꯣꯏꯔꯁꯨ ꯑꯗꯨꯝ ꯍꯥꯏꯗꯤ ꯄ꯭ꯔꯣꯕ꯭ꯂꯦꯝꯁꯦ ꯍꯦꯛꯇ ꯂꯥꯛꯑꯦꯕ ꯑꯗꯣ ꯃꯌꯥꯝꯅ ꯄꯤꯕꯤꯔꯛꯄ ꯍꯥꯏꯗꯤ ꯅꯨꯡꯁꯤꯔꯦ ꯊꯥꯒꯠꯄꯤꯔꯛꯑꯣꯅ ꯍꯥꯏꯕꯗꯣ ꯎꯏꯕꯀꯣ ꯑꯗꯣ ꯀꯃꯦꯟꯗ ꯃꯌꯥꯝꯅ ꯑꯗꯨꯝ ꯊꯥꯒꯠꯄꯤꯔꯛꯑꯣ ꯍꯥꯏꯕꯗꯣ ꯎꯏꯕ ꯑꯗꯣ ꯑꯗꯨꯝ ꯊꯥꯒꯠꯆꯔꯛꯀꯦ ꯃꯌꯥꯝ ꯑꯗꯨꯝ ꯁꯞꯄꯣꯔꯠ ꯇꯧꯕꯤꯕ ꯂꯦꯞꯄꯤꯒꯅꯣ ꯑꯗꯨꯝ ꯏꯀꯨꯏ ꯀꯨꯏꯗꯕꯤꯗ ꯑꯗꯨꯝ ꯅꯝꯕ ꯍꯧꯔꯛꯑꯅꯤꯕ ꯑꯗꯨꯝ ꯃꯌꯥꯝ ꯁꯞꯄꯣꯔꯠ ꯇꯧꯅꯕ ꯉꯥꯏꯕꯤꯔꯝꯃꯣ ꯉꯁꯤꯒꯤ ꯁ꯭ꯄꯣꯔꯠ ꯃꯐꯝꯁꯦ ꯀꯩꯅꯣꯗ ꯇꯧꯋꯦꯕ ꯆꯤꯡꯃꯨꯡꯈꯣꯛꯇ ꯂꯥꯛꯇꯕꯁꯨ ꯀꯨꯏꯔꯦ ꯃꯃꯥꯡꯗ ꯂꯥꯛꯑꯝꯃꯦꯗ ꯂꯥꯛꯇ꯭ꯔꯤꯗꯣ ꯉꯁꯤ ꯂꯥꯛꯑꯦ ꯑꯗꯣ ꯚ꯭ꯌꯨꯁꯦ ꯌꯥꯝ ꯊꯤꯅ ꯐꯖ ꯂꯩꯔꯝꯕ ꯍꯥꯏꯅ ꯑꯗꯨꯝ ꯌꯦꯡꯉꯣ ꯚ꯭ꯌꯨ ꯑꯀꯣꯏꯕꯁꯦ ꯌꯦꯡꯉꯣ ꯐꯖꯕꯅꯦ ꯌꯦꯡꯉꯣ ꯅꯪꯒ ꯊꯥꯕꯗꯤ ꯃꯥꯁꯦ ꯉꯥꯎꯔꯦ ꯉꯁꯤ ꯐꯖꯕ ꯃꯐꯝꯁꯦ ꯂꯥꯛꯄꯁꯤꯗ ꯑꯦꯛꯁꯥꯏꯇꯦड ꯑꯣꯏꯔꯒ ꯃꯥꯁꯦ ꯐꯖꯩꯌꯦ ꯃꯅꯤꯡꯗꯣ ꯈꯨꯐꯖꯗꯣ ꯃꯣꯏ ꯁ꯭ꯋꯥꯏ ꯂꯋꯥꯏ ꯍꯥꯏꯕꯗꯤ ꯑꯩꯈꯣꯏ ꯍꯧꯖꯤꯛ ꯁꯨꯇꯤꯡ ꯂꯣꯏꯁꯤꯜꯂꯛꯀꯗꯧꯔꯦ ꯁꯤꯟ 2 ꯈꯛꯇ ꯉꯥꯏꯔꯦ ꯁꯤ ꯂꯣꯏꯔꯗꯤ ꯋꯥꯏ ꯁꯪꯉꯅꯤ ꯍꯧꯖꯤꯛꯁꯦ ꯋꯥꯊꯤ ꯇꯧꯔꯛꯄꯁꯦ ꯃꯨꯁꯜꯂꯦꯕ ꯌꯥꯝꯅ ꯃꯨꯁꯜꯂꯦ ꯅꯨꯡꯁꯥꯗ ꯑꯗꯨꯝ ꯐꯧꯔ ꯂꯩꯕꯩ ꯃꯨꯁꯜꯂꯦ ꯑꯗꯨꯅ ꯍꯧꯖꯤꯛ ꯑꯗꯣ ꯃꯌꯥꯝ ꯉꯁꯤꯒꯤꯗꯤ ꯕ꯭ꯂꯣꯒꯁꯦ ꯂꯣꯏꯁꯤꯜꯂꯒꯦ ꯑꯗꯣ ꯑꯩꯒꯤ ꯅꯨꯡꯁꯤꯕ ꯍꯥꯏꯔꯤꯕ ꯃ꯭ꯌꯨꯖꯤꯛ ꯚꯤꯗꯤꯑꯣꯁꯦ
mayam punna ngaiminarase ado mayam support tawbiyo aigi nungsiba hariba music video se. Bye bye.